ꯁꯩꯔꯦꯡ ꯑꯃ ꯑꯃꯨꯛ ꯄꯨꯖꯔꯛꯂꯤ꯫ ꯁꯩꯔꯦꯡꯒꯤ ꯃꯃꯤꯡ ꯅꯤꯡꯊꯦꯝ꯫ ꯑꯃꯝꯕꯅ ꯊꯜꯂꯕ ꯇꯥꯏꯕꯪꯄꯥꯟ ꯑꯣꯟꯅ ꯊꯣꯏꯅ ꯈꯥꯡꯂꯤ꯫ ꯃꯩꯇꯩ ꯀꯣꯅꯨꯡ ꯃꯅꯤꯄꯨꯔꯗ ꯑꯆꯨꯝꯕꯅ ꯀꯔꯤꯅꯣ, ꯑꯔꯥꯟꯕꯅ ꯀꯔꯤꯅꯣ, ꯑꯃꯠꯇ ꯀꯥꯟꯅꯕ ꯂꯩꯇ꯭ꯔꯦ꯫ ꯊꯋꯥꯏꯅ ꯌꯥꯝꯅ ꯃꯔꯨ ꯑꯣꯏꯅ ꯎꯔꯛꯂꯤ꯫ ꯃꯨꯠꯈ꯭ꯔꯗ꯭ꯔꯅꯦ ꯃꯁꯤꯕꯨ? ꯆꯍꯤ ꯆꯥ ꯀꯌꯥ ꯍꯤꯡꯂꯛꯂꯤꯕꯅꯤ꯫ ꯄꯨꯋꯥꯔꯤ ꯄꯥꯕ ꯀꯌꯥꯅ ꯍꯥꯏꯔꯤ, ꯃꯨꯠꯄ ꯅꯥꯏꯗ꯭ꯔꯕ ꯀꯥꯡꯂꯨꯞꯅꯤ꯫ ꯆꯍꯤ 7 ꯈꯨꯟꯇꯥꯛꯄ ꯑꯃꯨꯛꯁꯨ ꯕ꯭ꯔꯤꯇꯤꯁ ꯂꯣꯏꯂꯝ ꯂꯩꯉꯥꯛꯇ ꯅꯤꯡꯊꯦꯝꯒꯤ ꯊꯋꯥꯏꯕꯨ ꯀꯠꯆꯈꯤ꯫ ꯂꯩꯕꯥꯛ ꯂꯝꯈꯩ ꯃꯤꯌꯥꯝ ꯀꯥꯡꯂꯣꯟ ꯑꯆꯨꯝꯕ ꯂꯩꯔꯤꯕ ꯐꯥꯎꯕꯗꯤ ꯃꯨꯠꯅꯥꯏꯔꯣꯏꯗꯧꯕ ꯃꯩꯔꯤꯅꯤ ꯃꯩꯇꯩꯗꯤ꯫ ꯊꯥꯡ ꯇꯥ ꯀꯂꯥ ꯁꯪꯁꯀ꯭ꯔꯤꯇꯤ ꯂꯨꯗ ꯇꯣꯡꯗ ꯅꯞꯁꯤꯟꯈ꯭ꯔꯕꯅꯤ꯫ ꯃꯅꯤꯄꯨꯔ ꯏꯒꯤ ꯏꯆꯦꯜꯅꯤ꯫ ꯃꯅꯤꯄꯨꯔꯤ ꯖꯒꯣꯏ ꯏꯪꯕ ꯇꯞꯄ, ꯁꯒꯣꯜ ꯀꯥꯡꯖꯩ ꯊꯧꯅꯥ ꯂꯩꯕ, ꯃꯩꯇꯩꯂꯣꯟ ꯏꯁꯤꯟꯕ ꯌꯦꯛꯁꯤꯟꯕ ꯇꯨꯡꯒꯤ ꯃꯤꯔꯣꯟꯒꯤꯗꯃꯛ꯫ ꯏꯃꯥꯒꯤ ꯑꯋꯥ ꯆꯩꯊꯦꯡꯁꯦ ꯌꯦꯡꯉꯝꯗ꯭ꯔꯦꯍꯦ ꯉꯁꯤꯗꯤ꯫ ꯀꯔꯤꯒꯤꯅꯣ ꯀꯞꯂꯤꯕ ꯑꯁꯨꯝꯅ? ꯆꯥꯊꯥꯡ ꯁꯨꯊꯥꯡ ꯐꯅ ꯌꯥꯝꯗꯨꯅꯁꯨ ꯀꯔꯤꯁꯨ ꯀꯥꯟꯅꯗ꯭ꯔꯕ? ꯀꯗꯥꯏꯅꯣ ꯗꯤꯃꯣꯀ꯭ꯔꯦꯁꯤ? ꯀꯗꯥꯏꯅꯣ ꯃꯤꯑꯣꯏꯕ ꯈꯨꯟꯅꯥꯏ? ꯀꯨꯀꯤꯅ ꯃꯩꯇꯩꯕꯨ, ꯃꯩꯇꯩꯅ ꯀꯨꯀꯤꯕꯨ, ꯃꯤ ꯍꯥꯠꯄꯅ ꯏꯁꯣꯔꯕꯨ ꯅꯤꯡꯂꯤꯕꯅꯤ꯫ ꯋꯥꯈꯜꯁꯦ ꯃꯥꯡꯂꯝ ꯆꯠꯇ ꯌꯥꯎꯈꯤꯗ꯭ꯔꯤꯕꯅꯤ꯫ ꯆꯌꯦꯠꯅꯕꯅꯤ, ꯈꯨꯠꯁꯦꯝꯅꯤ꯫ ꯑꯔꯥꯟꯕ ꯑꯃꯗꯤ ꯂꯩꯔꯦ꯫ ꯃꯁꯤꯒꯤ ꯃꯔꯝ ꯑꯃꯁꯨ ꯂꯩꯒꯅꯤ꯫ ꯃꯔꯝꯁꯦ ꯆꯨꯝꯊꯣꯛꯅꯕ ꯄꯥꯎꯈꯨꯝ ꯑꯃꯁꯨ ꯂꯥꯛꯈꯤꯒꯅꯤ꯫ ꯇꯧꯍꯩꯗꯦ ꯏꯃꯥꯕꯨ ꯑꯁꯨꯝꯅ ꯏꯟꯊꯣꯛꯄ꯫ ꯂꯥꯎꯅꯦ ꯅꯤꯡꯊꯦꯝ, ꯊꯋꯥꯏ ꯀꯠꯄꯗ ꯅꯨꯡꯅꯥꯡꯗ꯭ꯔꯕ ꯅꯤꯡꯊꯦꯝ꯫ ꯇꯤꯀꯦꯟꯗ꯭ꯔꯖꯤꯠ, ꯃꯩꯇꯩ ꯂꯤꯄꯨꯟ, ꯑꯔꯥꯝꯕꯥꯏ ꯇꯦꯡꯒꯣꯜ꯫ ꯈꯣꯏꯔꯤ ꯌꯥꯏ ꯐꯩꯗꯥꯕꯨꯡ ꯄꯥ ꯈꯪꯕ ꯅꯤꯡꯊꯦꯝ, ꯁꯥꯌꯣꯜ ꯌꯥꯝꯕ ꯅꯤꯡꯊꯦꯝ, ꯁꯤꯅꯅꯤ ꯏꯃꯥꯅ ꯆꯥꯎꯊꯣꯛꯆꯔꯤꯕ, ꯅꯪꯒꯤ ꯃꯅꯨꯡ ꯍꯨꯠꯄ ꯈꯨꯊꯤꯗ ꯀꯔꯝꯕ ꯀꯣꯔꯣꯅꯥ ꯚꯥꯏꯔꯁꯅ ꯂꯣꯠꯀꯅꯤ? ꯗ꯭ꯔꯒꯅ ꯏꯆꯦꯜꯗ ꯇꯤꯟꯈꯤꯕꯅꯤ꯫ ꯃꯤꯇꯣꯞꯅ ꯈꯣꯡꯗ ꯌꯦꯠꯁꯤꯜꯂꯛꯄꯅꯤ꯫ ꯎꯇꯥꯡꯕꯤꯅ ꯏ ꯆꯨꯞꯂꯛꯄꯅꯤ꯫ ꯉꯛꯁꯝ ꯌꯧꯅ ꯀꯣꯟꯁꯤꯜꯂꯛꯄꯅꯤ꯫ ꯀꯣꯛꯂꯦꯟꯕꯨ ꯄꯨꯡꯀꯣꯛ ꯀꯣꯛꯊꯣꯔꯛꯄꯅꯤ꯫ ꯃꯇꯦꯡ ꯄꯥꯡꯕ ꯀꯌꯥꯒ꯫ ꯀꯅꯥꯅꯣ? ꯚꯥꯔꯠ ꯁꯔꯀꯥꯔ꯫ ꯃꯍꯧꯁꯥ ꯂꯩꯇ꯭ꯔꯒ ꯃꯤꯅ ꯀꯔꯝꯅ ꯍꯤꯡꯍꯧꯒꯅꯤ? ꯃꯅꯤꯄꯨꯔꯗꯤ ꯂꯣꯏꯅꯥꯏꯗ꯭ꯔꯕꯅꯤ ꯉꯁꯤꯐꯥꯎ꯫ ꯈꯣꯅꯤꯅ ꯊꯟꯕ ꯁꯅꯥ ꯂꯩꯕꯥꯛ ꯃꯅꯤꯄꯨꯔ꯫ ꯈꯨꯔꯛ ꯑꯃꯠꯇ ꯍꯥꯡꯗꯅ ꯁꯦꯟꯅꯔꯛꯂꯤꯕꯅꯤ ꯅꯪꯅ꯫ ꯈꯪꯉꯤ ꯅꯪꯅ ꯃꯥꯏꯈꯨꯝ ꯎꯞꯄ ꯅꯔꯦꯟꯗ꯭ꯔ ꯃꯣꯗꯤ꯫ ꯃꯇꯝ ꯈꯔꯒꯤ ꯃꯤꯇ꯭ꯔꯪꯅꯤ꯫ ꯎꯇꯥꯡꯕꯤꯁꯨ ꯍꯥꯠꯇꯅ, ꯎꯔꯤꯁꯤꯡꯗꯣ ꯍꯟꯗꯣꯛꯇꯨꯅ, ꯑꯔꯨꯝ ꯂꯥꯏꯍꯧ ꯀꯣꯛꯅꯕ ꯍꯤꯗꯥꯛ ꯁꯦꯝꯂꯛꯈꯤꯒꯅꯤ꯫ ꯑꯅꯧꯕ ꯁꯥꯌꯣꯜ ꯑꯃꯃꯨꯛ ꯄꯨꯔꯛꯇꯨꯅ, ꯃꯁꯤꯅ ꯇꯥꯏꯕꯪꯒꯤ ꯂꯩꯇꯦꯡ ꯑꯣꯏꯔꯛꯈꯤꯒꯅꯤ꯫ ꯅꯤꯡꯊꯦꯝ, ꯅꯪꯗꯤ ꯃꯅꯤꯄꯨꯔꯒꯤ ꯂꯩꯇꯦꯡꯅꯤ, ꯁꯅꯥꯒꯤ ꯃꯌꯦꯛꯇ ꯂꯩꯍꯧꯔꯒꯅꯤ꯫ ꯅꯠꯇꯦ, ꯁꯤꯈꯛꯇ꯫ ꯈꯨꯔꯨꯞ ꯈꯨꯕꯥꯛ ꯆꯥꯡꯖꯧ 10 ꯂꯣꯟ, ꯏꯀꯣꯛ ꯅꯣꯟꯅ ꯈꯨꯔꯨꯝ, ꯀꯪꯂꯥꯗ ꯅꯣꯡꯄꯣꯛ ꯇꯝ, ꯎꯇ꯭ꯔꯥ ꯁꯪꯂꯦꯟꯗ, ꯀꯪꯂꯥ ꯁꯥꯒꯤ ꯃꯈꯣꯡꯗ, ꯀꯧꯔꯤ ꯊꯃꯣꯏꯅ ꯅꯪꯇꯕꯨ ꯂꯥꯎ ꯂꯥꯎ ꯍꯥꯏꯅ꯫ ꯊꯃꯣꯏꯗ ꯑꯆꯨꯝꯕ ꯏꯍꯧꯔꯛꯂꯤ꯫ ꯏꯈꯦꯡꯇꯅ ꯄꯨꯡꯆꯣꯠ ꯆꯣꯠꯂꯨꯔꯕ ꯏꯃꯥ ꯂꯩꯕꯥꯛ ꯃꯅꯤꯄꯨꯔ, ꯂꯣꯏꯕꯤ ꯂꯣꯌꯥ ꯁꯤꯟ ꯊꯨꯡꯅ, ꯃꯕꯨꯛꯅ ꯁꯤꯠ ꯁꯤꯠꯇꯨꯅ, ꯄꯥꯈꯪꯕꯅ ꯀꯣꯏꯌꯦꯠ ꯌꯦꯠꯄꯗ ꯁꯦꯡꯗꯣꯛꯂꯨꯔꯕ ꯂꯝꯗꯝꯅꯤ꯫ ꯇꯧꯍꯩꯗꯦ ꯏꯟꯊꯣꯛꯀꯅꯨ ꯏꯃꯥꯕꯨ ꯑꯁꯨꯝꯅ꯫ ꯄꯥꯂꯨꯔꯥꯎ ꯐꯝꯕꯥꯜꯁꯦ ꯅꯤꯡꯊꯦꯝ, ꯅꯪ ꯅꯠꯇꯅ ꯂꯩꯔꯣꯏ ꯀꯅꯥꯁꯨ꯫ ꯊꯋꯥꯏꯗ ꯂꯥꯏ ꯇꯣꯡꯕ꯫ ꯍꯣꯏꯅꯦ, ꯏꯗ ꯂꯥꯏ ꯇꯣꯡꯕ, ꯂꯥꯏꯔꯤꯛ, ꯈꯨꯠꯂꯥꯏ, ꯐꯨꯔꯨꯞ ꯏꯐꯨꯔꯨꯞ, ꯖꯥꯇꯤ ꯕꯤꯖꯥꯇꯤ, ꯏꯆꯦꯜ ꯂꯦꯞꯇꯅ ꯄꯥꯈꯪꯕꯒꯤ ꯂꯤꯛꯂꯝꯗ ꯊꯥꯒꯠꯆꯔꯤ꯫